ꯁ꯭ꯇꯦꯠ ꯑꯁꯤꯗ ꯍꯧꯖꯤꯛ ꯃꯤꯌꯥꯝꯅ ꯊꯦꯡꯅꯔꯤꯕ ꯃꯑꯣꯡ ꯃꯔꯤꯜ ꯇꯥꯗꯕ ꯊꯧꯗꯣꯛ ꯋꯥꯊꯣꯛꯁꯤꯡ ꯄꯣꯂꯤꯇꯤꯛꯁꯅ ꯊꯣꯛꯍꯟꯕꯅꯤ ꯍꯥꯏꯅ ꯚꯦꯇꯔꯟ ꯄꯣꯂꯤꯇꯤꯁꯤꯌꯟ ꯑꯣ ꯖꯣꯏꯅ ꯍꯥꯏꯈ꯭ꯔꯦ꯫ ꯑꯃꯁꯨꯡ ꯏꯝꯐꯥꯜ ꯃꯅꯨꯡꯒꯤ ꯃꯔꯨꯑꯣꯏꯕ ꯂꯝꯁꯤꯡ ꯁꯦꯝꯖꯤꯟꯕꯒꯨꯝ ꯑꯇꯩ ꯂꯝꯕꯤꯁꯤꯡꯁꯨ ꯁꯦꯝꯖꯤꯟꯅꯕ ꯃꯤꯌꯥꯝꯅ ꯄꯨꯛꯅꯤꯡ ꯆꯤꯡꯁꯤꯜꯂꯛꯂꯤ꯫ ꯈꯨꯔꯨꯝꯖꯔꯤ꯫ STV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯁ꯭ꯇꯦꯠ ꯑꯁꯤꯗ ꯍꯧꯖꯤꯛ ꯃꯤꯌꯥꯝꯅ ꯊꯦꯡꯅꯔꯤꯕ ꯃꯑꯣꯡ ꯃꯔꯤꯜ ꯇꯥꯗꯕ ꯊꯧꯗꯣꯛ ꯋꯥꯊꯣꯛꯁꯤꯡ ꯄꯣꯂꯤꯇꯤꯛꯁꯅ ꯊꯣꯛꯍꯟꯕꯅꯤ, ꯃꯁꯤꯒꯤ ꯋꯥꯔꯣꯏꯁꯤꯟꯁꯨ ꯄꯣꯂꯤꯇꯤꯛꯁꯅ ꯄꯨꯔꯛꯀꯗꯕꯅꯤ ꯍꯥꯏꯅ ꯚꯦꯇꯔꯟ ꯄꯣꯂꯤꯇꯤꯁꯤꯌꯟ ꯑꯣ ꯖꯣꯏꯅ ꯐꯣꯡꯗꯣꯛꯈ꯭ꯔꯦ꯫ MPCCꯒꯤ ꯂꯤꯒꯦꯜ ꯑꯦꯗꯚꯥꯏꯖꯔ S ꯁ꯭ꯌꯥꯝꯆꯔꯟ, MPYCCꯒꯤ president W ꯑꯥꯅꯟ ꯑꯃꯗꯤ ꯁꯣꯁꯤꯌꯦꯜ ꯋꯥꯔꯀꯔ M Meghachandra ꯌꯥꯎꯅ ꯀꯨꯝꯕꯤ ꯇꯦꯔꯥꯈꯥ ꯃꯥꯟꯗꯣꯞꯇ ꯄꯥꯡꯊꯣꯛꯄ ꯄꯣꯂꯤꯇꯤꯀꯦꯜ ꯑꯦꯋꯦꯔꯅꯦꯁꯀꯤ ꯄ꯭ꯔꯣꯒ꯭ꯔꯥꯝꯗ ꯋꯥꯐꯝ ꯑꯁꯤ ꯐꯣꯡꯗꯣꯛꯈꯤꯕꯅꯤ꯫ ꯑꯣ ꯖꯣꯏꯅ ꯃꯈꯥ ꯇꯥꯅ ꯍꯟꯗꯛ ꯂꯥꯛꯀꯗꯕ ꯑꯦꯁꯦꯝꯕ꯭ꯂꯤ ꯏꯂꯦꯛꯁꯟꯗ ꯃꯤꯌꯥꯝꯅ ꯑꯐꯕ ꯃꯤꯍꯨꯠ ꯈꯜꯍꯧꯗ꯭ꯔꯕꯗꯤ ꯃꯤꯌꯥꯝ ꯌꯥꯝꯅ ꯋꯥꯒꯅꯤ, ꯌꯦꯜꯍꯧꯉꯩꯗꯒꯤ ꯂꯝꯗꯝ ꯑꯁꯤꯗ ꯐꯨꯔꯨꯞ ꯃꯤꯌꯥꯝꯅ ꯅꯨꯡꯁꯤ ꯆꯥꯟꯅꯅ ꯂꯩꯔꯝꯕ ꯑꯗꯨ ꯑꯃꯨꯛ ꯍꯟꯖꯤꯜꯂꯛꯀꯗ꯭ꯔꯥ ꯅꯠꯇ꯭ꯔꯒ ꯍꯟꯖꯤꯜꯂꯛꯑꯣꯏꯗ꯭ꯔꯥ ꯍꯥꯏꯕ ꯀꯅꯥꯅꯁꯨ ꯍꯥꯏꯕ ꯉꯝꯗꯦ꯫ ꯑꯃꯨꯛ ꯍꯟꯖꯤꯟꯍꯟꯒꯦ ꯍꯥꯏꯔꯕꯗꯤ ꯂꯥꯛꯂꯤꯕ ꯑꯦꯁꯦꯝꯕ꯭ꯂꯤ ꯏꯂꯦꯛꯁꯟ ꯑꯁꯤꯅ ꯂꯦꯞꯀꯗꯕꯅꯤ꯫ ꯃꯔꯝ ꯑꯗꯨꯅ ꯃꯤꯌꯥꯝꯅ ꯇꯔꯥꯏꯅ ꯂꯧꯕ ꯌꯥꯔꯣꯏ ꯍꯥꯏꯈꯤ꯫ ꯀꯔꯤꯒꯨꯝꯕꯗ ꯃꯅꯤꯄꯨꯔꯗ ꯍꯧꯖꯤꯛ ꯂꯥꯛꯄ ꯃꯊꯪꯗ ꯂꯥꯛꯀꯗꯧꯔꯤꯕ ꯏꯂꯦꯛꯁꯟꯁꯦ ꯃꯁꯤꯗ ꯅꯤꯡꯊꯤ ꯅꯨꯡꯉꯥꯏꯅ ꯑꯩꯈꯣꯏꯅ ꯃꯤꯍꯨꯠ ꯈꯜꯍꯧꯗ꯭ꯔꯕ ꯃꯅꯤꯄꯨꯔꯒꯤ ꯄ꯭ꯔꯖꯥ ꯑꯣꯟꯊꯣꯛꯅ ꯋꯥꯒꯅꯤ꯫ ꯑꯩꯈꯣꯏꯒꯤ ꯃꯅꯤꯄꯨꯔꯒꯤ ꯑꯄꯨꯟꯕ ꯁꯛꯇꯝ, territorial integrity and its ethnic identity, ꯃꯅꯤꯄꯨꯔꯒꯤ ꯉꯁꯤ ꯂꯩꯔꯤꯕ ꯏꯃꯥ ꯂꯩꯕꯥꯛꯀꯤ ꯃꯦꯞ, ꯂꯝꯗꯝꯁꯤꯗ ꯍꯤꯡꯃꯤꯟꯅꯔꯤꯕ, ꯍꯤꯡꯃꯤꯟꯅꯔꯛꯄ ꯏꯆꯤꯟ ꯏꯅꯥꯎ ꯃꯌꯥꯝ ꯂꯣꯏꯅꯃꯛꯀꯤ ꯑꯩꯈꯣꯏꯒꯤ ꯁꯛꯂꯣꯟ, ꯃꯗꯨꯒꯤ ꯅꯨꯡꯁꯤꯅꯕꯗꯣ, ꯃꯗꯨ ꯑꯃꯨꯛ ꯍꯟꯅ ꯍꯟꯖꯤꯜꯂꯛꯀꯗ꯭ꯔꯥ ꯍꯟꯖꯤꯜꯂꯛꯑꯣꯏꯗ꯭ꯔꯥ ꯍꯥꯏꯁꯦ ꯀꯅꯥꯅ ꯍꯥꯏꯕ ꯉꯝꯗꯦ꯫ ꯃꯗꯣ ꯀꯗꯥꯏꯗ ꯂꯦꯞꯀꯅꯤ? ꯍꯟꯗꯛꯀꯤ ꯃꯤꯈꯜꯁꯦ ꯃꯁꯤꯗ ꯂꯦꯞꯀꯗꯧꯔꯤꯕ꯭ꯔꯥ? ꯏꯔꯥꯏ ꯂꯥꯏꯅ ꯂꯧꯕꯤꯒꯅꯣ꯫ ꯁꯔꯨꯛ ꯌꯥꯈꯤꯕ ꯁꯣꯁꯤꯌꯦꯜ ꯑꯦꯛꯇꯤꯚꯤꯁ ꯃꯣꯏꯔꯥꯡꯊꯦꯝ ꯃꯦꯘꯆꯟꯗ꯭ꯔꯅ "Our Vote, Our Future, Fate of Our Children" ꯍꯥꯏꯕ ꯊꯤꯝꯗ ꯄꯣꯂꯤꯇꯤꯀꯦꯜ ꯀꯦꯝꯄꯦꯟ ꯑꯃ ꯀꯨꯝꯕꯤ ACꯗ ꯆꯪꯁꯤꯜꯂꯤꯕ ꯑꯁꯤ ꯑꯐꯕ ꯃꯤꯍꯨꯠ ꯃꯤꯌꯥꯝꯅ ꯈꯟꯕ ꯉꯝꯅꯕꯒꯤ ꯋꯥꯈꯜꯂꯣꯟꯅꯤ꯫ ꯇꯨꯡꯗ ꯂꯥꯛꯀꯗꯧꯔꯤꯕ ꯏꯆꯥ ꯏꯁꯨꯁꯤꯡꯒꯤ ꯄꯨꯝꯅꯃꯛꯀꯤ ꯃꯔꯥꯏꯕꯛ ꯂꯦꯞꯀꯗꯧꯔꯤꯕ ꯃꯤꯈꯜ ꯑꯁꯤꯅ ꯂꯦꯞꯀꯗꯕ ꯃꯔꯝꯅ ꯃꯤꯌꯥꯝꯅ ꯑꯐꯕ ꯃꯤꯍꯨꯠ ꯈꯜꯍꯧꯅꯕ ꯇꯥꯟꯖꯥ ꯂꯧꯃꯤꯟꯅꯁꯤ ꯍꯥꯏꯈꯤ꯫ ꯑꯩꯈꯣꯏꯒꯤ ꯃꯤꯍꯨꯠ ꯃꯌꯥꯝꯁꯤꯅ ꯈꯟꯅꯔꯒ ꯑꯩꯈꯣꯏꯅ ꯂꯧꯖꯒꯗꯕ ꯋꯥꯔꯦꯞ, ꯂꯧꯖꯒꯗꯕ ꯑꯩꯈꯣꯏꯒꯤ ꯐꯤꯔꯦꯞ, ꯑꯩꯈꯣꯏꯒꯤ ꯗꯤꯁꯤꯖꯟ ꯃꯌꯥꯝ ꯑꯃꯗ ꯑꯩꯈꯣꯏꯅ ꯑꯦꯁꯦꯝꯕ꯭ꯂꯤꯗ ꯁꯦꯝꯒꯗꯕꯅꯦꯕ꯫ ꯃꯔꯝ ꯑꯗꯨꯅ ꯑꯩꯈꯣꯏꯅ ꯀꯦꯟꯗ꯭ꯔ ꯀꯦꯟꯗ꯭ꯔꯗꯒꯤ ꯑꯩꯈꯣꯏꯒꯤ ꯃꯤꯍꯨꯠ ꯈꯟꯕ ꯃꯇꯝꯗꯁꯨ ꯄ꯭ꯔꯖꯥ ꯏꯃꯥ ꯏꯕꯦꯟꯁꯤꯡꯅ ꯆꯦꯛꯁꯤꯟꯕꯤꯔꯒ ꯑꯩꯈꯣꯏꯒꯤ ꯑꯐꯕ ꯃꯤꯍꯨꯠ ꯈꯟꯕꯤꯌꯨ, ꯑꯗꯨꯒ ꯑꯦꯁꯦꯝꯕ꯭ꯂꯤꯗ ꯊꯥꯕꯤꯌꯨ꯫ ꯂꯣꯏꯅꯅ ꯑꯦꯁꯦꯝꯕ꯭ꯂꯤꯗ ꯃꯅꯤꯄꯨꯔꯒꯤ ꯑꯃꯗꯤ ꯑꯩ ꯀꯦꯟꯗ꯭ꯔ ꯔꯤꯄ꯭ꯔꯖꯦꯟ ꯇꯧꯕ ꯃꯇꯝꯗ, ꯈꯟꯅ ꯅꯩꯅꯔꯛꯄ ꯃꯇꯝꯗ ꯑꯩꯒꯤ ꯄꯥꯡꯒꯜ ꯂꯧꯁꯤꯡ ꯊꯧꯅꯥꯗꯨ ꯄꯨꯊꯣꯛꯑ ꯈꯟꯅ ꯅꯩꯅꯔꯛꯄ ꯉꯝꯍꯟꯕꯤꯌꯨ ꯍꯥꯏꯗꯅ ꯑꯋꯥꯔ ꯚꯣꯠ ꯍꯥꯏꯅ ꯏꯔꯀꯥꯟꯗ ꯑꯋꯥꯔ ꯐ꯭ꯌꯨꯆꯔ ꯍꯥꯏꯖꯔꯤꯁꯤ꯫ ꯑꯩꯈꯣꯏ ꯈꯨꯗꯤꯡꯃꯛꯀꯤ ꯚꯣꯠꯁꯦ ꯑꯩꯈꯣꯏꯒꯤ ꯐ꯭ꯌꯨꯆꯔꯅꯤ꯫ ꯑꯩꯒꯤ ꯇꯨꯡꯒꯤ ꯂꯥꯛꯀꯗꯧꯔꯤꯕ ꯂꯝꯕꯤ ꯃꯌꯥꯝꯁꯦ ꯉꯁꯤ ꯑꯩꯅ ꯊꯥꯗꯒꯗꯧꯔꯤꯕ ꯚꯣꯠ ꯑꯁꯤꯅ ꯂꯦꯞꯀꯗꯧꯔꯤꯕꯅꯤ ꯍꯥꯏꯕꯅꯤ꯫ Our fate of our children ꯍꯥꯏꯕꯗꯤ ꯉꯁꯤ ꯑꯩꯈꯣꯏꯗ ꯑꯍꯜ ꯑꯣꯏꯕ ꯌꯥꯏ, ꯑꯗꯨꯕꯨ ꯂꯥꯛꯀꯗꯧꯔꯤꯕ ꯑꯩꯒꯤ ꯏꯆꯥ ꯏꯁꯨꯁꯤꯡ, ꯏꯆꯤꯟ ꯏꯅꯥꯎꯁꯤꯡ ꯄꯨꯝꯅꯃꯛꯇꯨꯒꯤ ꯂꯥꯏꯕꯛꯁꯦ ꯀꯅꯥꯅ ꯂꯦꯞꯀꯗꯧꯔꯤꯅꯣ ꯍꯥꯏꯕꯕꯨ ꯂꯥꯛꯀꯗꯧꯔꯤꯕ 2027ꯗ ꯊꯥꯗꯒꯗꯧꯔꯤꯕ ꯑꯩꯈꯣꯏꯒꯤ ꯚꯣꯠ, ꯑꯩꯈꯣꯏꯒꯤ ꯍꯧꯔꯛꯀꯗꯧꯔꯤꯕ ꯏꯆꯥ ꯏꯁꯨꯁꯤꯡꯗꯨꯗ ꯃꯔꯥꯏꯕꯛꯁꯨ ꯁꯣꯏꯗꯅ ꯂꯦꯞꯍꯟꯒꯗꯕꯅꯤ ꯍꯥꯏꯕ ꯄꯣꯠ ꯑꯗꯨꯅꯦꯕ ꯃꯌꯥꯝꯗ ꯑꯩꯅ ꯊꯝꯖꯔꯤꯁꯦ꯫ ꯍꯧꯈꯤꯕ ꯊꯥ ꯈꯔꯒꯤ ꯃꯅꯨꯡꯗ ꯏꯝꯐꯥꯜ ꯁꯤꯇꯤꯒꯤ ꯃꯔꯨꯑꯣꯏꯕ ꯂꯝꯕꯤꯁꯤꯡ ꯁꯦꯝꯖꯤꯟꯕ ꯑꯃꯁꯨꯡ ꯀꯣꯏꯂꯥ ꯊꯥꯔꯛꯄꯗꯒꯤ ꯉꯁꯤꯗꯤ ꯃꯤꯌꯥꯝꯅ ꯅꯨꯡꯉꯥꯏꯅ ꯒꯥꯔꯤ ꯊꯧꯕ ꯑꯃꯁꯨꯡ ꯆꯠꯄ ꯐꯪꯕ ꯍꯧꯔꯦ꯫ ꯂꯦꯝꯍꯧꯔꯤꯕ ꯂꯝꯕꯤꯁꯤꯡꯁꯨ ꯃꯈꯥ ꯇꯥꯅ ꯁꯦꯝꯍꯟꯅꯤꯡꯕꯒꯤ ꯑꯄꯥꯝꯕ ꯐꯣꯡꯗꯣꯛꯅꯔꯛꯂꯤ꯫ ꯍꯤꯔꯝ ꯑꯁꯤꯗ ꯄꯥꯎꯗꯝ ꯑꯃ꯫ ꯑꯩꯅ ꯍꯧꯖꯤꯛ ꯂꯩꯖꯔꯤꯕ ꯃꯐꯝ ꯑꯁꯤ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯍꯞꯇꯥ ꯀꯥꯡꯖꯩꯕꯨꯡꯒꯤ ꯃꯃꯥꯡꯗꯅꯤ꯫ ꯍꯧꯈꯤꯕ ꯊꯥ ꯈꯔꯒꯤ ꯃꯃꯥꯡꯗ ISTV ꯅ꯭ꯌꯨꯁꯅ ꯏꯝꯐꯥꯜꯒꯤ ꯇꯣꯉꯥꯟ ꯇꯣꯉꯥꯟꯕ ꯂꯝꯕꯤꯁꯤꯡꯒꯤ ꯐꯤꯕꯝ ꯌꯦꯡꯁꯤꯜꯂꯕ ꯃꯇꯨꯡꯗ, ꯃꯇꯝ ꯑꯗꯨꯗ ꯂꯩꯔꯝꯕ ꯐꯠꯇꯕ ꯂꯝꯕꯤꯁꯤꯡ ISTV ꯅ꯭ꯌꯨꯁꯅ ꯃꯤꯌꯥꯝꯗ ꯈꯪꯍꯟꯈꯤ꯫ ꯃꯇꯝ ꯑꯗꯨꯗ ꯂꯝꯕꯤ ꯐꯠꯇꯕꯅ ꯃꯔꯝ ꯑꯣꯏꯔꯒ ꯑꯩꯈꯣꯏ ꯇꯣꯉꯥꯟ ꯇꯣꯉꯥꯟꯕ ꯂꯩꯀꯥꯏꯁꯤꯡꯗ ꯂꯩꯕ ꯃꯤꯌꯥꯝꯅ ꯇꯣꯉꯥꯟ ꯇꯣꯉꯥꯟꯕ ꯈꯣꯡꯖꯪꯁꯤꯡ ꯆꯪꯁꯤꯟꯕ ꯑꯃꯁꯨꯡ ꯂꯝꯕꯤ ꯊꯤꯡꯕ ꯐꯥꯎꯕ ꯌꯥꯎꯅ ꯆꯪꯁꯤꯟꯈꯤꯕ ꯃꯌꯥꯝ ꯑꯃ ꯑꯩꯈꯣꯏꯅ ꯎꯅꯈ꯭ꯔꯦ꯫ ꯍꯥꯏꯔꯤꯕ ꯃꯇꯝ ꯑꯗꯨꯗ ꯂꯝꯕꯤꯁꯤꯡ ꯑꯁꯤ ꯑꯩꯈꯣꯏꯒꯤ ꯄꯣꯠꯍꯣꯜ ꯑꯃꯁꯨꯡ ꯀꯣꯝ ꯀꯌꯥ ꯑꯃ ꯂꯩꯕꯅ ꯃꯔꯝ ꯑꯣꯏꯔꯀꯥꯟꯗ ꯃꯤꯌꯥꯝꯅ ꯆꯠꯊꯣꯛ ꯆꯠꯁꯤꯟꯗ ꯑꯃꯁꯨꯡ ꯃꯔꯨꯑꯣꯏꯅ ꯒꯥꯔꯤ ꯊꯧꯕꯗ ꯈꯨꯗꯣꯡꯆꯥꯗꯕ ꯀꯌꯥ ꯃꯥꯌꯣꯛꯅꯕ ꯃꯌꯥꯝꯅ ꯎꯅꯈꯤ꯫ ꯑꯗꯨꯕꯨ ꯇꯦꯜꯂꯕ ꯊꯥ ꯈꯔꯒꯤ ꯃꯅꯨꯡꯗ ꯃꯔꯤ ꯂꯩꯅꯕ ꯗꯤꯄꯥꯔꯠꯃꯦꯟꯠ ꯑꯃꯁꯨꯡ ꯑꯩꯈꯣꯏ ꯂꯩꯉꯥꯛꯀꯤ ꯃꯥꯏꯀꯩꯗꯒꯤ ꯂꯝꯕꯤ ꯐꯠꯇꯕ ꯃꯌꯥꯝ ꯑꯁꯤ ꯅꯤꯡꯊꯤꯅ ꯔꯤꯄꯦꯌꯔ ꯇꯧꯕꯒ ꯂꯣꯏꯅꯅ ꯑꯩꯈꯣꯏ ꯀꯣꯏꯂꯥꯁ ꯅꯤꯡꯊꯤꯅ ꯊꯥꯕ ISTV ꯅ꯭ꯌꯨꯁꯅ ꯊꯦꯡꯅꯔꯛꯈꯤ꯫ ꯍꯧꯖꯤꯛꯇꯤ ꯑꯁꯤꯒꯨꯝꯕ ꯌꯥꯝꯅ ꯅꯤꯡꯊꯤꯅ ꯀꯣꯏꯂꯥꯁ ꯊꯥꯔꯕ ꯑꯃꯁꯨꯡ ꯅꯤꯡꯊꯤꯅ ꯁꯦꯝꯖꯤꯟ ꯁꯥꯖꯤꯜꯂꯕ ꯂꯝꯕꯤꯁꯤꯡ ꯑꯁꯤꯗ ꯃꯤꯌꯥꯝꯅ ꯒꯥꯔꯤ ꯊꯧꯕ ꯑꯃꯁꯨꯡ ꯆꯠꯄꯗ ꯌꯥꯝꯅ ꯅꯨꯡꯉꯥꯏꯅ ꯆꯠꯄꯒꯤ ꯁꯛꯇꯝ ꯑꯗꯨ ISTV ꯅ꯭ꯌꯨꯁꯅ ꯎꯕ ꯐꯪꯖꯩ꯫ ꯑꯁꯤꯒꯨꯝꯕ ꯌꯥꯝꯅ ꯅꯤꯡꯊꯤꯅ ꯁꯦꯝꯃꯕ ꯂꯝꯕꯤꯁꯤꯡ ꯑꯁꯤꯗ ꯃꯤꯌꯥꯝꯅ ꯆꯠꯄ ꯐꯪꯕꯗ ꯃꯤꯌꯥꯝꯅ ꯀꯔꯤ ꯐꯥꯎꯕꯒꯦ ꯍꯥꯏꯕꯗꯨ ISTV ꯅ꯭ꯌꯨꯁꯇ ꯐꯣꯡꯗꯣꯔꯛꯄ ꯋꯥꯐꯝ ꯃꯌꯥꯝ ꯄꯨꯟꯅ ꯂꯧꯃꯤꯟꯅꯁꯤ꯫ ꯀꯣꯅꯨꯡ ꯃꯃꯥꯡ ꯂꯝꯕꯤ ꯑꯁꯤ, ꯀꯩꯅꯣꯁꯤ, ꯃꯦꯟ ꯔꯣꯗ ꯑꯁꯤ ꯁꯦꯝꯃꯛꯄꯁꯤꯒꯤ ꯌꯥꯝꯅ ꯅꯨꯡꯉꯥꯏꯖꯩ꯫ ꯑꯗꯨꯒ ꯑꯩꯅ ꯁꯦꯝꯍꯟꯅꯤꯡꯕ ꯑꯃꯅ, ꯒꯣꯕꯤꯟꯗꯒꯤ ꯆꯪꯂꯤꯕ ꯃꯦꯟ ꯁꯨꯝꯒꯤ ꯀꯣꯔꯅꯔꯁꯤꯝꯇꯒ ꯑꯟꯗ꯭ꯔꯣ ꯄꯥꯔꯀꯤꯡ ꯃꯆꯤꯟꯁꯤ ꯐꯥꯎꯕꯇꯪꯒ ꯁꯦꯝꯍꯟꯅꯤꯡꯉꯦ꯫ ꯑꯗꯨꯒ ꯁꯤ ꯑꯦꯗꯚꯥꯟꯁ ꯂꯝꯒꯤꯁꯤꯁꯨ ꯌꯥꯔꯒꯗꯤ ꯃꯁꯤꯁꯤꯗꯒ ꯁꯦꯝꯕꯤꯔꯒꯗꯤ ꯑꯁ꯭ꯋꯥꯏꯗ ꯏꯁꯤꯡ ꯈꯔ ꯆꯥꯎꯔꯤꯁꯤ, ꯂꯩꯔꯛ ꯂꯝꯖꯥꯎ ꯎꯐꯨꯟ ꯊꯣꯛꯏꯁꯦ ꯑꯁ꯭ꯋꯥꯏꯁꯤꯅ ꯑꯌꯥꯝꯕ ꯊꯣꯛꯑꯦ꯫ ꯃꯁꯤꯝꯇꯗꯤ ꯈꯔ ꯇꯧꯍꯟꯅꯤꯡꯉꯤ꯫ ꯍꯧꯖꯤꯛ ꯁꯥꯒꯠꯂꯛꯂꯤꯕ ꯑꯩꯈꯣꯏꯒꯤ ꯔꯣꯗꯀꯤ ꯐꯤꯕꯝꯁꯤ ꯌꯦꯡꯕꯗ ꯌꯥꯝ ꯅꯨꯡꯉꯥꯏꯖꯔꯦ, ꯑꯗꯨꯒ ꯇꯨꯡ ꯀꯣꯏꯅꯁꯨ ꯆꯠꯀꯗꯕ ꯃꯥꯜꯂꯦ꯫ ꯌꯥꯔꯒꯗꯤ ꯅꯥꯀꯟ ꯅꯥꯀꯟꯗ ꯂꯩꯔꯤꯕ ꯗ꯭ꯔꯦꯟꯁꯤꯡꯁꯦ ꯑꯃꯨꯛꯇꯪꯗꯤ ꯁꯦꯡꯗꯣꯛꯍꯟꯅꯤꯡꯉꯦ ꯍꯥꯏꯇꯥꯔꯦ꯫ ꯃꯔꯝꯗꯤ ꯀꯨꯏꯔꯦ ꯃꯁꯤ ꯗ꯭ꯔꯦꯟꯁꯦ ꯑꯃꯨꯛ ꯁꯦꯡꯗꯕꯁꯦ꯫ ꯑꯗꯨꯅ ꯃꯔꯝ ꯑꯣꯏꯔꯒ ꯅꯣꯡ ꯈꯤꯇꯪ ꯍꯦꯛ ꯇꯥꯕꯒ ꯏꯁꯤꯡ ꯖꯣꯔ ꯍꯦꯛꯇ ꯆꯦꯟꯊꯕ, ꯑꯗꯒꯤ ꯂꯝꯕꯤ ꯆꯠꯄ ꯈꯣꯠꯄꯗꯁꯨ ꯌꯥꯝ ꯅꯨꯡꯉꯥꯏꯇꯕ꯫ ꯑꯇꯩ ꯃꯐꯝꯁꯨ ꯀꯣꯏꯂꯥꯁ ꯊꯥꯕꯁꯦ ꯍꯣꯏ ꯊꯥꯔꯝꯃꯦ, ꯅꯣꯡ ꯆꯨꯔꯦ ꯑꯃꯨꯛ ꯀꯥꯏ, ꯅꯣꯡ ꯆꯨꯔꯦ ꯑꯃꯨꯛ ꯀꯥꯏ꯫ ꯑꯗꯣ ꯑꯁꯤꯒꯤ ꯀꯪꯀ꯭ꯔꯤꯠ ꯔꯣꯗꯁꯤꯅ ꯂꯣꯏꯅꯃꯛ ꯁꯔꯥꯎꯟꯗꯤꯡ ꯂꯥꯛꯑꯒꯗꯤ ꯈꯔꯗꯤ ꯁꯦꯞ ꯑꯣꯏꯔꯛꯀꯗꯕ ꯃꯥꯜꯂꯦꯅ ꯈꯟꯖꯩ꯫ ꯍꯟꯗꯛꯇꯤ ꯈꯔ ꯊꯥꯅ ꯐꯖꯅ ꯊꯥꯕꯗꯤ ꯃꯥꯜꯂꯦꯕꯀꯣ꯫ ꯀꯣꯟꯅ ꯀꯌꯥꯝ ꯀꯨꯏ ꯆꯠꯇꯣꯏꯅꯣ ꯈꯣꯠꯇꯣꯏꯅꯣꯗꯨꯗꯤ ꯑꯩꯈꯣꯏꯁꯨ ꯑꯗꯨꯒꯤ ꯑꯦꯛꯁꯄꯥꯔꯠ ꯅꯠꯇꯕꯅꯤꯅ ꯈꯪꯗ꯭ꯔꯦ꯫ ꯎꯐꯨꯜ ꯍꯧꯕ ꯃꯇꯝꯗꯗꯤ ꯅꯨꯡꯉꯥꯏꯇꯦ, ꯂꯣꯛ ꯊꯨꯡꯕ ꯈꯣꯠꯄ ꯃꯌꯥꯝ ꯇꯧꯋꯦ꯫ ꯑꯗꯣ ꯍꯧꯖꯤꯛꯇꯤ ꯑꯗꯨꯒꯨꯝꯕꯁꯨ ꯐꯔꯦ ꯍꯥꯏꯇꯥꯔꯦ꯫ ꯑꯩꯈꯣꯏꯗꯁꯨ ꯅꯨꯡꯉꯥꯏꯔꯦꯗꯅ, ꯎꯐꯨꯟꯗꯣ ꯆꯦꯟꯗ꯭ꯔꯕꯅꯤꯅ꯫ ꯄꯥꯜꯂꯤꯕ ꯒꯣꯔꯃꯦꯟ ꯑꯃꯗꯤ PR ꯂꯩꯕꯗꯒꯤ ꯁꯨꯃꯥꯏꯅ ꯁ꯭ꯇꯦꯞ ꯈꯔ ꯂꯧꯈꯠꯄꯤꯔꯛꯄꯁꯤ ꯂꯩꯕꯥꯛ ꯃꯤꯌꯥꯝꯒꯤ ꯍꯥꯏꯇꯥꯔꯦ, ꯁꯤꯒꯤꯗꯤ ꯑꯣꯏꯅꯗꯤ ꯌꯥꯝ ꯑꯐꯕ ꯑꯃꯗꯤ ꯑꯣꯏ꯫ ꯑꯗꯨꯕꯨ ꯑꯦꯁ ꯑꯦ ꯄꯕ꯭ꯂꯤꯛ ꯑꯃ ꯑꯣꯏꯅ ꯍꯥꯏꯖꯅꯤꯡꯕꯗꯤ, ꯑꯩꯈꯣꯏꯅ ꯈꯤꯇꯪ ꯀ꯭ꯋꯥꯂꯤꯇꯤ ꯃꯦꯟꯇꯦꯟ ꯂꯩꯅ ꯇꯧꯕ ꯑꯃꯈꯛꯁꯨ ꯇꯧꯍꯟꯅꯤꯡꯉꯤ꯫ ꯀꯩꯒꯤꯅꯣꯗ ꯀꯣꯏꯂꯥꯁꯁꯤ ꯉꯜꯂꯤꯉꯩ ꯃꯇꯝꯗ ꯊꯥꯔꯝꯕꯒꯤ ꯀ꯭ꯋꯥꯂꯤꯇꯤꯗꯨ ꯍꯧꯖꯤꯛꯀꯥꯟꯁꯦ ꯌꯧꯗ꯭ꯔꯕ꯭ꯔꯥ ꯍꯥꯏꯕꯒꯤ ꯑꯩꯈꯣꯏꯗ ꯅꯨꯡꯅꯥꯡꯕ ꯄꯣꯛꯄ ꯑꯃ ꯂꯩ꯫ ꯃꯔꯝꯗꯤ ꯀꯩꯒꯤꯅꯣꯗ ꯊꯥ 4-5 ꯐꯥꯗ꯭ꯔꯤꯕ ꯀꯣꯏꯂꯥꯁ ꯀꯥꯏꯔꯛꯄ, ꯄꯣꯠꯍꯣꯜꯁ ꯂꯥꯛꯄ ꯑꯩꯈꯣꯏ ꯑꯦꯔꯤꯌꯥ ꯖꯒꯥ ꯑꯃꯗ ꯑꯗꯨꯝ ꯂꯩꯖꯩꯕ꯫ ꯇꯨꯡ ꯀꯣꯏꯅ ꯆꯠꯄ, ꯃꯇꯝ ꯁꯥꯡꯅ ꯁꯤꯖꯤꯟꯅꯕ ꯅꯨꯡꯉꯥꯏꯅꯕ ꯍꯦꯟꯅ ꯁꯤꯖꯤꯟꯅꯅꯤꯡꯉꯤ꯫ ꯑꯗꯨꯕꯨ ꯁꯨꯃꯥꯏꯅ ꯎꯐꯨꯟ ꯋꯥꯐꯨꯟ ꯊꯣꯛꯂꯝꯕꯗꯒꯤ ꯂꯥꯏꯅꯥ ꯇꯤꯟꯅꯥ ꯄꯣꯛꯀꯗꯕꯗꯒꯤꯗꯤ ꯈꯤꯇꯪ ꯀꯟꯊꯣꯛꯄ ꯅꯨꯡꯉꯥꯏ꯫ ꯑꯗꯨꯒ ꯄꯣꯠꯍꯣꯜꯁ ꯂꯩꯍꯜꯂꯛꯇꯕꯁꯤꯅꯗꯤ ꯑꯩꯈꯣꯏꯒꯤ ꯆꯠꯊꯣꯛ ꯆꯠꯁꯤꯟꯗꯗꯤ ꯌꯥꯝ ꯅꯨꯡꯉꯥꯏꯕ ꯑꯃꯗꯤ ꯑꯣꯏꯍꯜꯂꯦ ꯍꯥꯏꯕꯗꯨꯃ ꯊꯝꯖꯒꯦ꯫ ꯆꯦꯛꯀꯣꯟꯒꯤ ꯇ꯭ꯔꯥꯐꯤꯛ ꯄꯣꯏꯟ ꯇꯥꯕ ꯐꯥꯎꯗ ꯍꯥꯟꯅ ꯏꯁꯤꯡ ꯍꯦꯛ ꯆꯥꯎꯕꯒ ꯈꯨ ꯌꯧꯅ ꯊꯨꯝꯖꯤꯟꯕ, ꯑꯗꯒꯤ ꯏꯁꯤꯡ ꯒꯥꯔꯤ ꯆꯠꯄ ꯌꯥꯗꯕ ꯃꯌꯥꯝꯁꯤꯡꯗꯨꯒꯤ ꯑꯣꯏꯅꯗꯤ ꯍꯧꯖꯤꯛ ꯐꯥꯎꯕꯒꯤ ꯑꯣꯏꯅꯗꯤ ꯂꯝꯕꯤꯒꯤ ꯈꯨꯗꯣꯡꯆꯥꯗꯕ ꯑꯗꯣ ꯊꯣꯏꯗꯣꯛꯅ ꯂꯩꯇ꯭ꯔꯦ꯫ ꯀꯣꯔꯣꯅꯥꯒꯤ ꯃꯇꯨꯡꯗ ꯆꯍꯤ 2 ꯃꯇꯨꯡꯁꯤꯗ ꯑꯩꯈꯣꯏ ꯁꯤꯗ ꯐꯝꯃꯤꯕ ꯄꯣꯠꯐꯝꯁꯦ ꯎꯐꯨꯟ ꯆꯥꯕꯗ ꯅꯥꯈꯤꯕ ꯀꯌꯥ ꯑꯃ ꯌꯥꯎꯔꯦ, ꯉꯝꯗꯕꯁꯨ ꯀꯌꯥ ꯑꯃ ꯌꯥꯎꯋꯦ꯫ ꯑꯗꯣ ꯍꯟꯗꯛꯁꯤ ꯏꯈꯪ ꯈꯪꯍꯧꯗꯅ ꯆꯍꯤ 1 ꯐꯥꯗ꯭ꯔꯤꯀꯥꯟꯗ ꯊꯥ 2-3 ꯍꯥꯏꯔꯝꯒꯗ꯭ꯔꯥ, ꯁꯤꯒꯤ ꯃꯅꯨꯡꯁꯤꯗ ꯃꯣꯏꯅ ꯀꯣꯏꯂꯥꯁꯇ ꯎꯐꯨꯟꯅ ꯈꯥꯡ ꯉꯝꯗ꯭ꯔꯦ ꯍꯥꯏꯕꯗꯒꯤ, ꯂꯝꯕꯦꯟ ꯊꯤꯡꯖꯤꯟꯅꯤ ꯍꯥꯏꯕꯗꯒꯤ, ꯃꯌꯥꯝꯅ ꯊꯤꯡꯖꯤꯜꯂꯗꯤ ꯍꯥꯏꯕꯗꯒꯤ ꯀꯣꯏꯂꯥꯁ ꯃꯇꯦꯛ ꯑꯃ ꯊꯥꯈꯤꯕꯗꯒꯤ ꯈꯤꯇꯪꯗꯤ ꯅꯨꯡꯉꯥꯏꯕ ꯐꯥꯎꯔꯦ ꯍꯧꯖꯤꯛ꯫ ꯑꯗꯣ ꯃꯇꯨꯡꯗꯁꯨ ꯌꯥꯝꯅ ꯑꯍꯦꯟꯕꯃꯛ ꯅꯠꯇ꯭ꯔꯁꯨ ꯁꯨꯃꯥꯏꯅ ꯅꯨꯡꯉꯥꯏꯕ ꯑꯃ ꯁꯨꯃꯥꯏꯅ ꯈꯔ ꯑꯣꯏꯍꯜꯂꯗꯤ ꯐꯅꯤ꯫ ꯂꯝꯕꯦꯟꯁꯤꯒꯤꯅꯦ ꯑꯌꯥꯝꯕꯅ ꯑꯩꯈꯣꯏꯅ ꯋꯥꯔꯤꯁꯦ꯫ ꯑꯁꯨꯝꯅ ꯇꯣꯉꯥꯟ ꯇꯣꯉꯥꯟꯕ ꯃꯤꯑꯣꯏꯁꯤꯡꯅ ISTV ꯅ꯭ꯌꯨꯁꯇ ꯐꯣꯡꯗꯣꯔꯛꯄ ꯋꯥꯈꯜꯂꯣꯟꯒꯤ ꯃꯇꯨꯡ ꯏꯟꯅ, ꯑꯊꯨꯕ ꯃꯇꯝꯒꯤ ꯃꯅꯨꯡꯗ ꯃꯔꯤ ꯂꯩꯅꯕ ꯗꯤꯄꯥꯔꯠꯃꯦꯟ ꯑꯃꯁꯨꯡ ꯑꯣꯊꯣꯔꯤꯇꯤꯅ ꯑꯩꯈꯣꯏ ꯇꯣꯉꯥꯟ ꯇꯣꯉꯥꯟꯕ ꯂꯝꯕꯤꯁꯤꯡ ꯑꯁꯤ ꯅꯤꯡꯊꯤꯅ ꯀꯣꯏꯂꯥꯁ ꯊꯥꯕ ꯑꯃꯁꯨꯡ ꯅꯤꯡꯊꯤꯅ ꯁꯦꯝꯖꯤꯜꯂꯛꯄ ꯑꯁꯤꯗ ꯅꯨꯡꯉꯥꯏꯕ ꯐꯣꯡꯗꯣꯔꯛꯂꯤ꯫ ꯑꯗꯨꯕꯨ ꯍꯧꯖꯤꯛ ꯏꯝꯐꯥꯜ ꯃꯅꯨꯡꯗ ꯂꯩꯔꯤꯕ ꯇꯣꯉꯥꯟ ꯇꯣꯉꯥꯟꯕ ꯂꯝꯕꯤꯁꯤꯡꯗ ꯁꯦꯝꯖꯤꯟꯗꯨꯅ ꯂꯩꯔꯤꯕ ꯂꯝꯕꯤꯁꯤꯡ ꯑꯁꯤ ꯑꯊꯨꯕ ꯃꯇꯝꯗ ꯑꯃꯨꯛꯀ ꯍꯟꯅ ꯃꯁꯤ ꯅꯤꯡꯊꯤꯅ ꯁꯦꯝꯖꯤꯟꯕꯤꯔꯒ ꯃꯤꯌꯥꯝꯗ ꯆꯠꯍꯟꯕ ꯐꯪꯂꯕꯗꯤ ꯑꯃꯨꯛꯀ ꯍꯦꯟꯅ ꯅꯨꯡꯉꯥꯏꯒꯅꯤ ꯍꯥꯏꯕ ꯋꯥꯐꯝ ꯐꯣꯡꯗꯣꯔꯛꯂꯤ꯫ ISTV ꯄꯥꯎꯒꯤꯗꯃꯛꯇ ꯀꯦꯃꯦꯔꯥꯃꯦꯟ ꯌꯨꯝꯅꯥꯝ ꯃꯉꯥꯡꯒ ꯂꯣꯏꯅꯅ ꯄꯥꯎꯗꯝꯖꯔꯤꯕ ꯀꯨꯃꯥꯔꯖꯤꯠ ꯋꯥꯍꯦꯡꯕꯝ, ISTV news, Imphal east district, ꯍꯞꯇꯥ ꯀꯥꯡꯖꯩꯕꯨꯡ꯫ ꯔꯤꯝꯁꯇ ꯍꯧꯖꯤꯛ ꯑꯣꯏꯔꯛꯂꯤꯕ ꯐꯤꯕꯝ ꯑꯁꯤꯒꯤ ꯃꯇꯥꯡꯗ ꯎꯔꯤꯄꯣꯛ ꯑꯄꯨꯟꯕ ꯂꯨꯞ ꯑꯃꯗꯤ ꯎꯔꯤꯄꯣꯛ ꯅꯨꯄꯤ ꯑꯄꯨꯟꯕ ꯂꯨꯞꯅ ꯔꯤꯝꯁꯀꯤ ꯗꯤꯔꯦꯛꯇꯔ ꯑꯃꯗꯤ ꯃꯦꯗꯤꯀꯦꯜ ꯁꯨꯄꯔꯤꯟꯇꯦꯟꯗꯦꯟꯠ ꯎꯅꯗꯨꯅ ꯋꯥꯐꯝ 10 ꯌꯥꯎꯕ ꯆꯦꯔꯣꯜ ꯑꯃ ꯊꯕꯛꯇ ꯑꯣꯟꯊꯣꯔꯛꯅꯕ ꯄꯤꯁꯤꯟꯈ꯭ꯔꯦ꯫ ꯋꯥꯐꯝꯁꯤꯡ ꯑꯗꯨꯒꯤ ꯃꯅꯨꯡꯗ ꯔꯤꯝꯁꯀꯤ ꯁ꯭ꯇꯥꯐ ꯑꯃꯁꯨꯡ ꯗꯣꯛꯇꯔꯁꯤꯡꯒ ꯄꯦꯁꯦꯟꯠ ꯑꯃꯗꯤ ꯄꯦꯁꯦꯟꯠ ꯄꯥꯔꯇꯤꯁꯤꯡꯒ ꯄꯥꯎ ꯐꯥꯎꯅꯕ ꯋꯥꯠꯄꯒꯤ ꯊꯧꯗꯣꯛ ꯂꯩꯍꯟꯗꯅꯕ ꯍꯣꯠꯅꯕ, ꯗꯣꯛꯇꯔ ꯑꯃꯗꯤ ꯅꯔꯁꯁꯤꯡ ꯁꯣꯐꯠ ꯁ꯭ꯀꯤꯜ ꯀꯣꯔꯁ ꯄꯥꯡꯊꯣꯛꯄ, ꯔꯤꯝꯁꯀꯤ ꯃꯦꯗꯤꯌꯥ ꯁꯦꯜꯅ ꯃꯇꯝ ꯃꯇꯝꯒꯤ ꯊꯣꯛꯂꯤꯕ ꯋꯥꯊꯣꯛꯁꯤꯡ ꯃꯤꯌꯥꯝꯗ ꯈꯪꯍꯟꯕ, ꯃꯦꯗꯤꯌꯥ ꯕ꯭ꯔꯤꯐꯤꯡ ꯄꯤꯕ, ꯔꯤꯝꯁ ꯍꯣꯁꯄꯤꯇꯥꯂꯤꯇꯤꯒꯤ ꯁꯦꯀ꯭ꯌꯨꯔꯤꯇꯤ ꯑꯦꯔꯦꯟꯖꯃꯦꯟꯠ ꯔꯤꯚ꯭ꯌꯨ ꯇꯧꯕ ꯍꯥꯏꯕꯅꯆꯤꯡꯕ ꯋꯥꯐꯝ ꯌꯥꯎꯔꯦ ꯍꯥꯏꯔꯤ꯫ ꯍꯧꯖꯤꯛ ꯑꯇꯦꯟꯕ ꯕ꯭ꯔꯦꯛ ꯑꯃꯇꯪ ꯂꯧꯃꯤꯟꯅꯁꯤ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. Free Varicose Veins Consultation Camp ꯂꯥꯛꯂꯤꯕ ꯁꯦꯞꯇꯦꯝꯕꯔꯒꯤ ꯇꯥꯔꯤꯛ 22ꯗꯒꯤ 27 ꯐꯥꯎꯕ ꯑꯌꯨꯛꯀꯤ ꯄꯨꯡ 10ꯗꯒꯤ ꯅꯨꯡꯊꯤꯜꯒꯤ ꯄꯨꯡ 1 ꯐꯥꯎꯕ ꯐ꯭ꯔꯤ ꯚꯦꯔꯤꯀꯣꯁ ꯚꯦꯟꯁ ꯀꯦꯝꯞ ꯄꯥꯡꯊꯣꯛꯆꯒꯗꯧꯔꯤ꯫ ꯁꯔꯖꯔꯤ ꯇꯧꯗꯅ ꯑꯃꯗꯤ ꯑꯍꯤꯡ ꯂꯦꯛꯇꯅ ꯑꯦꯟꯗꯣꯚꯦꯅꯁ ꯂꯦꯖꯔ ꯇ꯭ꯔꯤꯠꯃꯦꯟꯠ, EVLT ꯇꯧꯕ ꯑꯣꯏꯕꯅ ꯅꯥꯕꯒꯤ ꯆꯥꯡ ꯍꯟꯊꯍꯜꯂꯤ, ꯂꯣꯏꯅꯅ ꯗꯥꯛꯐꯝꯁꯨ ꯂꯩꯍꯟꯗꯦ꯫ ꯑꯗꯣꯝꯅ ꯈꯣꯡꯗ ꯁꯤꯡꯂꯤ ꯆꯥꯎꯊꯣꯛꯄꯒꯤ ꯂꯥꯏꯑꯣꯡ ꯑꯁꯤ ꯂꯩꯕꯤꯔꯒꯗꯤ ꯈꯨꯗꯣꯡꯆꯥꯕꯁꯤꯡ ꯑꯁꯤ ꯂꯧꯕꯤꯅꯕꯒꯤꯗꯃꯛ ꯁꯤꯖ ꯍꯣꯁꯄꯤꯇꯥꯜꯁ ꯂꯥꯡꯒꯣꯜꯒꯤ ꯀꯣꯟꯇꯦꯛ ꯅꯝꯕꯔ ꯑꯁꯤꯗ ꯄꯥꯎ ꯐꯥꯎꯕꯤꯔꯛꯎ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯕ꯭ꯔꯦꯛꯀꯤ ꯃꯇꯨꯡ ꯃꯈꯥ ꯇꯥꯔꯛꯄ ꯄꯥꯎꯗ, ꯔꯥꯖꯁ꯭ꯔꯤ ꯚꯥꯒ꯭ꯌꯆꯟꯗ꯭ꯔ ꯀꯜꯆꯔꯦꯜ ꯐꯥꯎꯟꯗꯦꯁꯟ ꯃꯅꯤꯄꯨꯔꯅ ꯁꯤꯟꯗꯨꯅ ꯔꯥꯖꯁ꯭ꯔꯤ ꯚꯥꯒ꯭ꯌꯆꯟꯗ꯭ꯔ ꯂꯩꯈꯤꯗꯕꯒꯤ ꯆꯍꯤ 227ꯁꯨꯕ ꯊꯧꯔꯝꯒ ꯃꯔꯤ ꯂꯩꯅꯅ ꯉꯔꯥꯡꯗꯒꯤ ꯍꯧꯔꯒ ꯅꯨꯃꯤꯠ 14ꯅꯤ ꯆꯠꯊꯒꯗꯕ ꯇꯣꯉꯥꯟ ꯇꯣꯉꯥꯟꯕ ꯊꯧꯔꯝꯒꯤ ꯁꯔꯨꯛ ꯑꯃ ꯑꯣꯏꯅ ꯃꯅꯤꯄꯨꯔ ꯌꯨꯅꯤꯚꯔꯁꯤꯇꯤꯒꯤ ꯀꯣꯔꯠ ꯍꯣꯜꯗ ꯄꯥꯡꯊꯣꯛꯈꯤꯕ International Conference on Rajashree Bhagyachandra and Shaping of Manipur Culture Horizon ꯂꯣꯏꯁꯤꯟꯕꯒꯤ ꯊꯧꯔꯝꯒ ꯃꯔꯤ ꯂꯩꯅꯅ ꯉꯁꯤ ꯑꯌꯨꯛ ꯂꯪꯊꯕꯥꯜ ꯀꯣꯅꯨꯡ ꯍꯥꯏꯅ ꯈꯪꯅꯔꯝꯕ ꯃꯅꯤꯄꯨꯔ ꯏꯇꯤꯍꯥꯁꯇ ꯃꯌꯦꯛ ꯁꯦꯡꯅ ꯂꯩꯔꯕ ꯑꯍꯥꯟꯕ ꯔꯥꯁ ꯁꯥꯟꯅꯈꯤꯕ ꯃꯐꯝꯗ ꯔꯥꯖꯁ꯭ꯔꯤ ꯀꯜꯆꯔ ꯐꯥꯎꯟꯗꯦꯁꯟꯒꯤ ꯊꯧꯃꯤꯁꯤꯡꯅ ꯔꯥꯖꯁ꯭ꯔꯤ ꯚꯥꯒ꯭ꯌꯆꯟꯗ꯭ꯔꯒꯤ ꯃꯐꯝꯗ ꯇꯔꯄꯟ ꯀꯠꯈꯤ꯫ ꯇꯨꯡꯗ ꯃꯅꯤꯄꯨꯔ ꯌꯨꯅꯤꯚꯔꯁꯤꯇꯤꯒꯤ ꯀꯣꯔꯠ ꯍꯣꯜꯗ ꯄꯥꯡꯊꯣꯛꯄ ꯊꯧꯔꯝꯗ ꯔꯥꯖꯁ꯭ꯔꯤ ꯚꯥꯒ꯭ꯌꯆꯟꯗ꯭ꯔꯒꯤ ꯐꯣꯇꯣꯗ ꯃꯤꯌꯥꯝꯅ ꯍꯩ ꯂꯩ ꯀꯠꯇꯨꯅ ꯏꯀꯥꯏ ꯈꯨꯝꯅꯕ ꯎꯠꯈꯤ꯫ ꯔꯥꯖꯁ꯭ꯔꯤ ꯚꯥꯒ꯭ꯌꯆꯟꯗ꯭ꯔ ꯐꯥꯎꯟꯗꯦꯁꯟꯒꯤ ꯁ꯭ꯄꯣꯛꯁꯄꯔꯁꯟ ꯇꯈꯦꯜꯂꯝꯕꯝ ꯏꯔꯥꯕꯣꯠꯅ ꯅꯨꯃꯤꯠ 14ꯅꯤ ꯆꯨꯞꯅ ꯆꯠꯊꯒꯗꯕ ꯔꯥꯖꯁ꯭ꯔꯤ ꯚꯥꯒ꯭ꯌꯆꯟꯗ꯭ꯔꯒꯤ ꯂꯩꯈꯤꯗꯕꯒꯤ ꯆꯍꯤ 227ꯁꯨꯕ ꯊꯧꯔꯝꯒ ꯃꯔꯤ ꯂꯩꯅꯅ ꯉꯁꯤ ꯃꯐꯝ ꯑꯍꯨꯝꯗ ꯇꯣꯉꯥꯟ ꯇꯣꯉꯥꯟꯕ ꯊꯧꯔꯝꯁꯤꯡ ꯄꯥꯡꯊꯣꯛꯂꯤ꯫ ꯁ꯭ꯔꯤ ꯒꯣꯕꯤꯟꯗꯖꯤ ꯃꯟꯗꯤꯔꯗ ꯑꯀꯥ ꯄꯥꯂꯟ ꯁꯪꯀ꯭ꯔꯤꯔꯇꯟ ꯁꯛꯀꯅꯤ꯫ ꯅꯤꯡꯊꯧꯈꯣꯡꯗꯁꯨ ꯁ꯭ꯔꯤ ꯁ꯭ꯔꯤ ꯒꯣꯄꯤꯅꯥꯊ ꯃꯟꯗꯤꯔꯗ ꯔꯥꯝ ꯃꯣꯍꯟꯅ ꯂꯨꯆꯤꯡꯂꯒ ꯇꯔꯄꯟ ꯀꯠꯀꯅꯤ꯫ ꯅꯨꯃꯤꯠ ꯅꯤꯅꯤꯒꯤ ꯑꯣꯏꯕ ꯀꯟꯐꯔꯦꯟꯁ ꯑꯁꯤꯅ ꯃꯅꯤꯄꯨꯔꯒꯤ ꯁꯛꯅꯥꯏꯔꯕ ꯁ꯭ꯀꯣꯂꯔ ꯀꯌꯥꯅ ꯄꯦꯄꯔ ꯄꯥꯗꯨꯅ ꯈꯟꯅ ꯅꯩꯅꯒꯅꯤ꯫ ꯕꯪꯒ꯭ꯂꯥꯗꯦꯁ ꯑꯃꯗꯤ ꯃ꯭ꯌꯥꯟꯃꯥꯔꯗꯒꯤ ꯂꯥꯛꯄ ꯃꯤꯑꯣꯏꯁꯤꯡꯅꯁꯨ ꯄꯦꯄꯔ ꯄꯥꯒꯅꯤ꯫ ꯍꯧꯔꯛꯂꯤꯕ ꯅꯍꯥꯁꯤꯡꯅ ꯔꯤꯁꯔꯆ ꯁ꯭ꯀꯣꯂꯔ ꯑꯃꯗꯤ ꯃꯍꯩꯔꯣꯏ 26ꯅ ꯔꯥꯖꯁ꯭ꯔꯤꯒꯤ ꯃꯔꯝꯗ ꯄꯦꯄꯔ ꯄꯥꯒꯅꯤ꯫ ꯈꯟꯅ ꯅꯩꯅꯕ ꯑꯁꯤꯅ ꯍꯧꯔꯛꯂꯤꯕ ꯅꯍꯥꯔꯣꯜꯁꯤꯡꯗ ꯑꯃꯗꯤ ꯇꯨꯡꯒꯤ ꯃꯤꯔꯣꯜꯗ ꯈꯔꯗ ꯑꯣꯏꯔꯕꯁꯨ ꯀꯥꯟꯅꯕ ꯄꯤꯔꯒꯅꯤ ꯍꯥꯏꯈꯤ꯫ ꯉꯁꯤꯒꯤ ꯊꯧꯔꯝ ꯑꯁꯤꯗ ꯃꯅꯤꯄꯨꯔꯒꯤ ꯁꯛꯅꯥꯏꯔꯕ ꯁ꯭ꯀꯣꯂꯔ ꯀꯌꯥꯅ ꯑꯩꯈꯣꯏꯒꯤ ꯋꯥ ꯉꯥꯡꯕꯤꯒꯅꯤ ꯑꯃꯗꯤ ꯈꯟꯅ ꯅꯩꯅꯕꯒꯤ ꯊꯕꯛ ꯄꯥꯡꯊꯣꯛꯆꯒꯅꯤ꯫ ꯑꯩꯈꯣꯏꯒꯤ ꯕꯪꯒ꯭ꯂꯥꯗꯦꯁꯇꯒꯤ ꯃꯤꯑꯣꯏ ꯀꯌꯥꯁꯨ, ꯑꯗꯨꯒ ꯇ꯭ꯔꯤꯄꯨꯔꯥꯗꯒꯤ, ꯃꯟꯗꯂꯦꯗꯒꯤ ꯃꯤꯑꯣꯏꯁꯤꯡꯅ ꯉꯁꯤꯒꯤ ꯄꯦꯄꯔ ꯄꯥꯕꯤꯒꯅꯤ꯫ ꯍꯧꯔꯛꯂꯤꯕ ꯇꯨꯡꯒꯤ ꯑꯉꯥꯡ ꯅꯍꯥꯔꯣꯟ, ꯁꯥꯇ꯭ꯔ ꯅꯍꯥꯔꯣꯟ, ꯑꯗꯒꯤ PhD ꯇꯝꯃꯤꯕ ꯁꯥꯇ꯭ꯔꯁꯤꯡꯅ ꯃꯤꯑꯣꯏ 26ꯅ ꯃꯥꯒꯤ ꯃꯥꯒꯤ ꯄꯦꯄꯔ ꯃꯌꯥꯝ ꯄꯨꯊꯣꯔꯛꯑꯦ ꯍꯥꯏꯔꯒ ꯉꯁꯤꯒꯤꯁꯤꯗ ꯈꯟꯅ ꯅꯩꯅꯕꯅꯆꯤꯡꯕ ꯌꯥꯎꯒꯅꯤ꯫ ꯃꯈꯥ ꯇꯥꯔꯛꯄꯗ ꯑꯩꯈꯣꯏꯒꯤ ꯔꯥꯖꯥꯔꯁꯤ ꯕꯥꯏꯒꯖ ꯀꯜꯆꯔꯦꯜ ꯐꯥꯎꯟꯗꯦꯁꯟ ꯃꯅꯤꯄꯨꯔ ꯑꯃꯗꯤ College Development Council of Manipur University, ꯑꯗꯨꯒ ꯗꯤꯄꯥꯔꯠꯃꯦꯟ ꯑꯣꯐ ꯁꯪꯁꯀ꯭ꯔꯤꯇꯅ ꯃꯅꯤꯄꯨꯔ ꯌꯨꯅꯤꯚꯔꯁꯤꯇꯤ ꯀꯜꯆꯔꯒ ꯈꯨꯠꯁꯝꯅꯔꯦ ꯍꯥꯏꯔꯒ ꯂꯥꯏꯔꯤꯛ ꯑꯃ ꯑꯊꯨꯕꯗ ꯐꯣꯡꯅꯅꯕꯒꯤꯗꯃꯛꯇꯁꯨ ꯁꯦꯝ ꯁꯥꯖꯔꯤ꯫ ꯊꯧꯕꯥꯜ ꯀꯣꯂꯦꯖꯀꯤ ꯗꯤꯄꯥꯔꯠꯃꯦꯟ ꯑꯣꯐ ꯀꯦꯃꯤꯁꯇ꯭ꯔꯤ ꯑꯃꯁꯨꯡ ꯗꯤꯄꯥꯔꯠꯃꯦꯟ ꯑꯣꯐ ꯑꯦꯟꯚꯥꯏꯔꯣꯟꯃꯦꯟꯇꯦꯜ ꯁꯥꯏꯟꯁ ꯑꯅꯤꯅ ꯄꯨꯟꯅ ꯁꯤꯟꯗꯨꯅ ꯋꯥꯔꯜ ꯑꯣꯖꯣꯟ ꯗꯦ 2025ꯒꯤ ꯊꯧꯔꯝ ꯉꯁꯤ ꯀꯣꯂꯦꯖ ꯑꯁꯤꯒꯤ ꯃꯜꯇꯤꯄꯔꯄꯁ ꯍꯣꯜꯗ ꯄꯥꯡꯊꯣꯛꯈꯤꯕꯒ ꯂꯣꯏꯅꯅ ꯊꯧꯔꯝ ꯑꯗꯨꯒ ꯃꯔꯤ ꯂꯩꯅꯅ ꯄꯣꯁꯇꯔ ꯀꯝꯄꯤꯇꯤꯁꯟ ꯑꯃꯁꯨ ꯄꯥꯡꯊꯣꯛꯈ꯭ꯔꯦ꯫ From Science to Global Action ꯍꯥꯏꯕ ꯄꯥꯟꯗꯝꯗ ꯄꯥꯡꯊꯣꯛꯈꯤꯕ ꯊꯧꯔꯝ ꯑꯗꯨꯗ ꯀꯣꯂꯦꯖ ꯑꯁꯤꯒꯤ ꯄ꯭ꯔꯤꯟꯁꯤꯄꯥꯜ ꯄ꯭ꯔꯣꯐꯦꯁꯔ A ꯅꯕꯆꯟꯗ꯭ꯔ, ꯊꯧꯕꯥꯜ college teacher ꯑꯦꯁꯣꯁꯤꯌꯦꯁꯟꯒꯤ president N Ibobi, college ꯑꯁꯤꯒꯤ ꯏꯟꯇꯔꯅꯦꯜ ꯀ꯭ꯋꯥꯂꯤꯇꯤ ꯑꯦꯁꯨꯔꯦꯟꯁ ꯁꯦꯜꯒꯤ ꯀꯣꯑꯣꯔꯗꯤꯅꯦꯇꯔ ꯄ꯭ꯔꯣꯐꯦꯁꯔ L ꯑꯀꯦꯟꯗ꯭ꯔꯖꯤꯠꯁꯨ ꯁꯔꯨꯛ ꯌꯥꯈꯤ꯫ ꯑꯊꯣꯏꯕ ꯃꯤꯊꯨꯡ ꯑꯣꯏꯈꯤꯕ ꯀꯣꯂꯦꯖ ꯑꯁꯤꯒꯤ ꯄ꯭ꯔꯤꯟꯁꯤꯄꯥꯜ ꯄ꯭ꯔꯣꯐꯦꯁꯔ A ꯅꯕꯆꯟꯗ꯭ꯔꯅ ꯑꯣꯖꯣꯟ ꯂꯦꯌꯔ ꯑꯁꯤꯅ ꯃꯤꯑꯣꯏꯕ ꯑꯃꯗꯤ ꯊꯋꯥꯏ ꯄꯥꯟꯕ ꯖꯤꯕꯁꯤꯡꯗ ꯄꯤꯔꯤꯕ ꯀꯥꯟꯅꯕ ꯑꯃꯗꯤ ꯃꯤꯑꯣꯏꯕꯗ ꯄꯤꯔꯛꯀꯗꯕ ꯆꯩꯊꯦꯡ ꯀꯌꯥꯒꯤ ꯃꯇꯥꯡꯗ ꯋꯥꯐꯝ ꯀꯌꯥ ꯊꯝꯈꯤ꯫ ꯊꯧꯔꯝ ꯑꯗꯨꯒꯤ ꯁꯔꯨꯛ ꯑꯃ ꯑꯣꯏꯅ ꯄꯥꯡꯊꯣꯛꯈꯤꯕ ꯄꯣꯁꯇꯔ ꯀꯦꯝꯄꯦꯟ ꯑꯗꯨꯒꯤ ꯃꯀꯣꯛ ꯃꯊꯪ ꯇꯥꯔꯕ ꯃꯍꯩꯔꯣꯏꯁꯤꯡꯗꯁꯨ ꯃꯅꯥ ꯃꯊꯨꯝꯁꯤꯡ ꯉꯁꯤ ꯃꯤꯊꯨꯡꯂꯦꯟꯁꯤꯡꯅ ꯌꯦꯟꯊꯣꯛꯈꯤ꯫ All Manipur Art and Culture Student Unionꯅ ꯁꯤꯟꯗꯨꯅ ꯉꯁꯤꯒꯤ ꯅꯥꯆꯣꯝ ꯍꯥꯏꯅ ꯃꯤꯡꯊꯣꯟꯕ ꯑꯍꯥꯟꯕ AMACSU ꯑꯃꯥꯛꯁꯨ State Level Patriotic Song Competition ꯉꯁꯤ JN Manipur dance academy ꯑꯣꯗꯤꯇꯣꯔꯤꯌꯝꯗ ꯄꯥꯡꯊꯣꯛꯈ꯭ꯔꯦ꯫ ꯊꯧꯔꯝꯒ ꯃꯔꯤ ꯂꯩꯅꯅ ꯑꯃꯥꯛꯁꯨꯒꯤ VP ꯁꯃꯨꯔꯥꯏꯂꯥꯠꯄꯝ ꯑꯕꯨꯡꯅ ꯍꯧꯖꯤꯛ ꯊꯣꯛꯂꯤꯕ ꯂꯥꯟ ꯑꯁꯤꯗ ꯍꯧꯔꯛꯂꯤꯕ ꯅꯍꯥꯁꯤꯡꯗ ꯃꯔꯩꯕꯥꯛ ꯅꯨꯡꯁꯤꯕꯒꯤ ꯋꯥꯈꯜꯂꯣꯟ ꯁꯥꯒꯠꯅꯅꯕ ꯑꯃꯥꯛꯁꯨꯅ ꯄꯔꯤꯡ ꯅꯥꯏꯕ ꯆꯠꯊꯔꯛꯄ ꯉꯁꯤꯒꯤ ꯅꯥꯆꯣꯝ ꯍꯟꯗꯛꯀꯤ ꯑꯣꯏꯅ ꯂꯩꯕꯥꯛ ꯅꯤꯡꯕ ꯏꯁꯩ ꯆꯥꯡꯗꯝꯅꯕꯒꯤ ꯊꯧꯔꯝ ꯑꯃ ꯄꯥꯡꯊꯣꯛꯀꯅꯤ ꯍꯥꯏꯈꯤ꯫ ꯑꯩꯈꯣꯏꯅ ꯑꯥꯔꯇꯤꯁ ꯑꯃ ꯑꯣꯏꯅ ꯂꯩꯔꯒꯁꯨ, ꯑꯩꯈꯣꯏꯅ ꯇꯪꯗꯨ ꯂꯩꯇꯥꯗꯕ ꯄꯨꯟꯁꯤ ꯑꯃꯒꯤ ꯃꯍꯤꯡꯁꯤꯗ ꯂꯩꯔꯛꯄ ꯃꯇꯝꯗ ꯑꯩꯈꯣꯏꯅ ꯄꯤꯁꯐꯨꯜ ꯑꯣꯏꯅ ꯄꯨꯔꯛꯄꯁꯦ ꯑꯩꯈꯣꯏꯅ ꯁꯥꯟꯅꯕ ꯅꯠꯇ꯭ꯔꯒ ꯑꯩꯈꯣꯏꯒꯤ ꯑꯥꯔꯠ ꯑꯦꯟ ꯀꯜꯆꯔꯁꯤꯅ ꯃꯔꯝ ꯑꯣꯏꯔꯒ ꯑꯩꯈꯣꯏꯅ ꯅꯨꯡꯁꯤꯅꯕꯒꯤ ꯑꯣꯏꯕ ꯏꯍꯨꯜ ꯑꯃꯁꯦ ꯑꯩꯈꯣꯏ ꯆꯦꯜꯍꯟꯖꯅꯤꯡꯕꯒꯤ ꯑꯩꯈꯣꯏꯒꯤ ꯑꯗꯣꯝ ꯅꯥꯀꯟꯗ ꯆꯪꯁꯤꯟꯖꯕꯅꯤ꯫ ꯑꯗꯨꯒ ꯑꯩꯈꯣꯏꯅ ꯄꯤꯁꯐꯨꯜ ꯑꯣꯏꯕ ꯑꯃ ꯄꯨꯔꯛꯄ ꯍꯥꯏꯕꯁꯤ ꯑꯩꯈꯣꯏꯅ ꯑꯥꯔꯠ ꯑꯦꯟ ꯀꯜꯆꯔꯁꯦ ꯃꯁꯤ ꯌꯥꯎꯔꯒꯗꯤ, ꯃꯁꯤꯁꯤꯅ ꯃꯥꯡꯖꯤꯟ ꯊꯥꯔꯒ ꯆꯠꯂꯒꯗꯤ ꯑꯩꯈꯣꯏꯒꯤ ꯑꯥꯔꯠ ꯑꯦꯟ ꯀꯜꯆꯔꯁꯤꯗꯗꯤ ꯊꯧꯒꯜꯂꯣꯟ ꯕꯦꯕꯥꯔ ꯑꯗꯨꯒ ꯊꯛꯁꯤ ꯈꯥꯁꯤ ꯍꯥꯏꯕꯁꯤ ꯀꯝꯄꯜꯁꯔꯤ ꯑꯗꯨꯝ ꯑꯣꯏꯕꯅ ꯃꯔꯝ ꯑꯣꯏꯔꯒ ꯉꯁꯤꯒꯤ ꯊꯧꯔꯝ ꯑꯁꯤꯗꯁꯨ ꯑꯩꯈꯣꯏꯅ ꯑꯥꯔꯠꯅ ꯃꯔꯝ ꯑꯣꯏꯔꯒ ꯃꯃꯥꯡꯉꯩꯗ ꯑꯩꯈꯣꯏꯒꯤ ꯂꯝꯗꯝ ꯑꯁꯤꯗ ꯑꯩꯈꯣꯏꯒꯤ ꯊꯋꯥꯏ ꯀꯠꯊꯣꯛꯄꯤꯈ꯭ꯔꯕ ꯏꯔꯝꯗꯝ ꯑꯁꯤꯒꯤ ꯇꯥꯡꯂꯕ ꯃꯅꯤ ꯀꯌꯥꯗ ꯑꯩꯈꯣꯏꯗ ꯁ꯭ꯔꯗꯥꯟꯖꯂꯤ ꯀꯠꯄ ꯑꯣꯏꯅ ꯉꯁꯤꯒꯤ ꯊꯧꯔꯝ ꯑꯁꯤ ꯄꯥꯡꯊꯣꯛꯆꯕꯅꯤ꯫ ꯔꯤꯝꯁꯅ ꯆꯠꯊꯔꯤꯕ ꯁ꯭ꯋꯥꯁ ꯅꯥꯔꯤ ꯄꯔꯤꯕꯥꯔ ꯑꯚꯤꯌꯥꯟꯒꯤ ꯅꯤꯄꯥꯜꯅꯤꯁꯨꯕ ꯅꯨꯃꯤꯠꯇ ꯅꯤꯂꯤꯠ ꯑꯀꯥꯝꯄꯥꯠꯇ ꯕ꯭ꯂꯗ ꯗꯣꯅꯦꯁꯟ ꯀꯦꯝꯞ ꯑꯃ ꯄꯥꯡꯊꯣꯛꯈ꯭ꯔꯦ꯫ ꯀꯦꯝꯞ ꯑꯁꯤꯗ ꯃꯤꯑꯣꯏ 60 ꯔꯣꯝꯅ ꯏ ꯄꯤꯈꯤ꯫ ꯅꯨꯃꯤꯠ ꯑꯁꯤꯒꯤ ꯁꯔꯨꯛ ꯑꯃ ꯑꯣꯏꯅ ꯗꯤꯖꯤꯇꯦꯜ ꯑꯕꯥ ꯗ꯭ꯔꯥꯏꯚ, ꯌꯣꯒꯥ ꯑꯃꯁꯨꯡ NCD ꯁ꯭ꯀ꯭ꯔꯤꯅꯤꯡꯅꯆꯤꯡꯕꯁꯨ ꯄꯥꯡꯊꯣꯛꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯁ꯭ꯇꯦꯠ ꯑꯁꯤꯗ ꯍꯧꯖꯤꯛ ꯃꯤꯌꯥꯝꯅ ꯊꯦꯡꯅꯔꯤꯕ ꯃꯑꯣꯡ ꯃꯔꯤꯜ ꯇꯥꯗꯕ ꯊꯧꯗꯣꯛ ꯋꯥꯊꯣꯛꯁꯤꯡ ꯄꯣꯂꯤꯇꯤꯛꯁꯅ ꯊꯣꯛꯍꯟꯕꯅꯤ ꯍꯥꯏꯅ ꯚꯦꯇꯦꯔꯟ ꯄꯣꯂꯤꯇꯤꯁꯤꯌꯟ ꯑꯣ ꯖꯣꯏꯅ ꯍꯥꯏꯈ꯭ꯔꯦ꯫ ꯑꯃꯁꯨꯡ ꯏꯝꯐꯥꯜ ꯃꯅꯨꯡꯒꯤ ꯃꯔꯨꯑꯣꯏꯕ ꯂꯝꯁꯤꯡ ꯁꯦꯝꯖꯤꯟꯕꯒꯨꯝ ꯑꯇꯩ ꯂꯝꯕꯤꯁꯤꯡꯁꯨ ꯁꯦꯝꯖꯤꯟꯅꯕ ꯃꯤꯌꯥꯝꯅ ꯄꯨꯛꯅꯤꯡ ꯆꯤꯡꯁꯤꯜꯂꯛꯂꯤ꯫ ꯍꯧꯖꯤꯛ ꯐꯥꯎꯕꯒꯤ ꯑꯣꯏꯅ STVꯅ ꯄꯤꯖꯕ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫